ꯑꯦ ꯃꯌꯥꯝ, ꯉꯁꯤꯒꯤ ꯚꯤꯗꯤꯑꯣꯗ ꯃꯌꯥꯝꯕꯨ ꯇꯔꯥꯝꯅ ꯑꯣꯛꯆꯔꯤ꯫ ꯑꯩ ꯉꯥꯡꯕ ꯅꯨꯡꯁꯤꯕꯤ꯫ ꯁꯣ, ꯑꯩ ꯍꯧꯖꯤꯛ ꯑꯣꯛꯇꯣꯕꯤꯟꯗ ꯂꯥꯛꯏ꯫ ꯌꯥꯏꯐꯕꯤ ꯍꯣꯏꯒꯤ ꯇꯔꯄꯣꯟ ꯆꯥꯛ ꯄꯤꯖꯔꯤ꯫ ꯑꯗꯨꯒꯤ ꯑꯩ ꯂꯥꯛꯄꯅꯦ꯫ ꯑꯩ ꯏꯇꯣꯝꯇꯅꯤ ꯂꯥꯛꯏꯁꯦ꯫ ꯌꯥꯏꯐꯕꯤ ꯎꯅꯔꯒ ꯑꯣꯏꯅ ꯑꯩ ꯀꯦꯃꯦꯔꯥ ꯃꯥꯡꯗ ꯂꯥꯛꯑꯒꯦ꯫ ꯑꯗꯨꯗꯤ ꯈꯣꯡꯅ ꯂꯥꯛꯄꯅꯤꯅ ꯈꯤꯇꯪꯗꯤ ꯋꯥꯔꯦꯕ꯫ ꯑꯗꯣ ꯈꯤꯇꯪꯁꯨ ꯂꯦꯠ ꯑꯣꯏꯔꯦ꯫ ꯑꯩꯈꯣꯏ ꯃꯥꯟꯗꯣꯞ ꯌꯧꯗꯣꯔꯦ꯫ ꯁꯤꯗꯒꯤ ꯌꯥꯏꯐꯕꯤ ꯃꯈꯣꯟ ꯇꯥꯔꯦꯕ ꯁꯤꯒꯤꯗꯣ꯫ ꯑꯁꯤꯒꯤ ꯊꯣꯡꯒꯥꯟ, ꯁꯦꯀꯦꯟ ꯊꯣꯡꯒꯥꯟꯁꯤꯗꯅꯤ ꯆꯪꯗꯣꯏꯁꯦ꯫ ꯁꯤꯒ ꯏꯃꯥ ꯏꯕꯦꯟ ꯊꯕꯛ ꯁꯨꯔꯤ, ꯊꯕꯛ ꯅꯣꯝꯃꯤ ꯍꯥꯏꯇꯥꯔꯦ꯫ ꯁꯤꯁꯦ ꯂꯥꯏꯁꯨ ꯄꯨꯖꯥ ꯇꯧꯕꯩ ꯄꯨꯖꯥ ꯀꯨꯏꯗꯔꯦꯗꯣ, ꯑꯗꯨꯅ ꯂꯥꯏꯁꯨ ꯁꯦꯝꯕ ꯍꯧꯒꯠꯂꯦ꯫ ꯑꯣꯛꯇꯣꯕꯤꯟꯒꯤ ꯂꯥꯏꯁꯪꯁꯦ ꯐꯖꯕꯅꯦ꯫ ꯁꯤꯗꯅ ꯂꯩꯁꯥꯕꯤ ꯄꯥꯈꯪ ꯃꯔꯤ ꯆꯥꯟꯅ ꯆꯥꯟꯅꯔꯤ꯫ ꯍꯥꯏ ꯁꯤꯃꯣꯜ꯫ ꯍꯜꯂꯣ꯫ ꯇꯧꯔꯤꯁꯦ ꯌꯦꯡꯉꯨ, ꯁꯥꯎꯔꯤ ꯃꯥꯅ꯫ ꯑꯁꯤ ꯀꯩ ꯁꯤꯡꯖꯨꯗ ꯍꯥꯞꯅꯕꯔꯣ? ꯑꯗꯩ ꯇꯟ ꯌꯣꯝꯃꯤꯁꯤꯅ ꯂꯣꯏꯈ꯭ꯔꯕꯣ? ꯇꯟꯗꯤ ꯂꯣꯏꯈ꯭ꯔꯦ꯫ ꯑꯩꯈꯣꯏꯁꯦ ꯑꯦꯛꯁꯄꯥꯔꯠ ꯅꯠꯇꯦ ꯍꯥꯏꯕ, ꯁꯤ ꯌꯨꯕꯤ ꯌꯣꯝꯕ ꯇꯟ ꯃꯥꯅꯦ꯫ ꯍꯥꯟꯅꯒꯤ ꯅꯦꯅꯦ ꯃꯌꯥꯝꯗꯤ ꯑꯦꯛꯁꯄꯥꯔꯠ ꯑꯣꯏꯔꯝꯃꯤ, ꯑꯩꯈꯣꯏꯗꯤ ꯑꯦꯛꯁꯄꯥꯔꯠ ꯅꯠꯇꯕꯅꯤꯅ ꯈꯔ ꯀꯩ ꯍꯥꯏꯅꯤ? ꯖꯦꯅꯦ, ꯖꯦꯅꯦ, ꯅꯪꯒꯤꯗꯣ꯫ ꯑꯩ ꯍꯩꯇꯦ, ꯍꯩꯖꯗꯦ꯫ ꯖꯦꯅꯦ꯫ ꯑꯩ ꯍꯩꯖꯗꯦ꯫ ꯑꯩ ꯃꯔꯛꯇ ꯍꯥꯞꯆꯤꯟꯒꯦ ꯍꯥꯏꯔꯒꯦ꯫ ꯍꯩꯖꯗꯦ꯫ ꯑꯩꯒꯤ ꯈꯟꯕꯤꯔꯣ꯫ ꯑꯩ ꯍꯩꯌꯦꯕ, ꯑꯗꯨ ꯑꯣꯏꯁꯨ ꯑꯩ ꯁꯦꯝꯗꯔꯦ꯫ ꯁꯦꯝꯕ ꯆꯥꯏ, ꯀꯌꯥ ꯅꯨꯡꯁꯤꯅꯣ꯫ ꯀꯅꯥꯅ ꯁꯦꯝꯃꯤꯅꯣ ꯁꯦ? ꯁꯦꯝꯕ ꯑꯣꯏꯔꯁꯨ꯫ ꯀꯌꯥꯔꯛ ꯁꯨꯔꯦ ꯁꯦꯝꯕ? ꯇꯧꯕꯗ ꯕꯤꯖꯤ꯫ 130, 130 ꯅꯤ꯫ 130꯫ ꯅꯪ ꯑꯝꯇꯪ ꯁꯦꯝꯃꯧ ꯌꯦꯡꯒꯦꯁꯦ꯫ ꯑꯩ ꯏꯇꯣꯝꯇꯅꯤ꯫ ꯄꯥꯕꯨꯡꯅ ꯊꯤꯜꯂꯦ, ꯇꯨꯔꯦꯟ ꯂꯥꯟꯊꯣꯛꯄ ꯐꯥꯎ꯫ ꯑꯗꯨꯒ ꯑꯩ ꯍꯥꯇꯤꯟ ꯂꯥꯛꯑꯦ ꯑꯗꯨꯝ꯫ ꯍꯥ? ꯆꯠꯂꯤ꯫ ꯍꯧꯖꯤꯛ ꯆꯠꯇꯦ, ꯏꯕꯣꯛ ꯃꯁꯥ ꯉꯝꯗꯕꯅꯤꯅ ꯅꯍꯥꯟ ꯍꯞꯇꯥꯃꯨꯛ ꯐꯥꯔꯦ ꯆꯠꯇꯕ꯫ ꯏꯕꯣꯛ, ꯐꯖꯩ, ꯐꯖꯩ꯫ ꯑꯩ ꯍꯩꯖꯗꯦ ꯍꯥꯏꯔꯦꯅ ꯑꯍꯥꯟꯕꯗꯅ꯫ ꯂꯩꯇꯥꯟꯁꯤꯁꯨ ꯑꯥꯔꯀꯤ ꯀꯩꯅꯣ ꯇꯧꯗꯔꯦ꯫ ꯈꯤꯇꯪ ꯄꯥꯔꯞ ꯇꯧꯔꯗꯤ ꯌꯥꯕ꯫ ꯂꯣꯏꯅ ꯊꯥꯔꯕꯅꯤꯅ꯫ ꯊꯥꯔ ꯅꯞꯄꯨ ꯍꯥꯏ ꯌꯥꯗꯕꯅꯤ꯫ ꯅꯞꯄꯨ ꯍꯥꯏ ꯌꯥꯗ꯭ꯔꯦ, ꯑꯗꯨꯅꯁꯨ ꯇꯧꯔꯦ꯫ ꯐꯦꯟ ꯃꯈꯥꯗꯒ ꯂꯩꯔꯦ, ꯌꯥꯗꯔꯦ꯫ ꯑꯃ ꯉꯥꯛꯇꯪ ꯄꯤꯔꯛꯑꯣ꯫ ꯍꯥꯎꯔꯅꯤꯕꯣ꯫ ꯃꯉꯣꯟꯗ ꯄꯤꯖꯔꯣꯏ꯫ ꯑꯩ ꯆꯥꯗꯣꯏꯃꯦ, ꯑꯅꯤ ꯆꯥꯗꯣꯏꯃꯦ꯫ ꯄꯤꯖꯔꯣꯏꯌꯦ꯫ ꯑꯩꯈꯣꯏ ꯍꯟꯗꯛ ꯃꯥꯅꯦ ꯊꯥꯔꯠ, ꯍꯨꯝꯅꯤꯁꯨꯕ ꯍꯥꯏꯇꯥꯔꯦ꯫ ꯇꯔꯄꯣꯟꯒꯤ ꯇꯔꯄꯣꯟꯒꯤ ꯍꯨꯝꯅꯤꯁꯨꯕ꯫ ꯅꯣꯏꯅ ꯇꯥꯔꯤꯕ? ꯍꯣꯏ, ꯍꯨꯝꯅꯤꯁꯨꯕꯗ꯫ ꯑꯉꯥꯡꯁꯤꯡꯁꯦ ꯀꯩꯅꯣ ꯇꯧꯔꯤꯁꯦ? ꯃꯣꯏꯗꯤ ꯅꯨꯡꯉꯥꯏꯔꯤ, ꯗꯨꯔꯒꯥ ꯄꯨꯖꯥꯒꯤ ꯍꯧꯖꯤꯛꯇꯩꯗꯤ ꯅꯨꯡꯉꯥꯏꯔꯤ꯫ ꯃꯣꯏ ꯖꯒꯣꯏ ꯁꯥꯗꯣꯏꯕꯣ ꯀꯩꯅꯣ? ꯌꯦꯡꯉꯨ, ꯃꯣꯏ ꯅꯨꯡꯁꯤꯗ꯭ꯔꯗꯤ ꯌꯦꯡꯉꯨ, ꯑꯩꯒꯤꯗꯃꯛꯇ ꯃꯥꯅꯦ, ꯑꯩꯅ ꯇ꯭ꯌꯨꯁꯟ ꯇꯥꯛꯏ ꯍꯥꯏꯅ, ꯑꯩꯈꯣꯏꯒꯤ ꯚꯥꯟꯗ꯭ꯔꯥꯅꯤ ꯍꯥꯏꯅ ꯉꯁꯤ ꯃꯣꯏ ꯁ꯭ꯀꯨꯜꯒ ꯂꯦꯞꯅ ꯂꯩꯔꯤꯅꯤ꯫ ꯌꯥꯝ ꯅꯨꯡꯁꯤꯔꯤꯁꯦ ꯌꯦꯡꯉꯨ꯫ ꯃꯦꯗꯥꯝꯒꯤ ꯚꯥꯟꯗ꯭ꯔꯥꯅꯦ ꯍꯥꯏꯅ꯫ ꯍꯣꯏ꯫ ꯅꯣꯏ ꯁꯤꯗ ꯄꯨꯖꯥ ꯑꯅꯤ ꯀꯨꯝꯃꯤ ꯅꯠꯇ꯭ꯔꯥ? ꯍꯣꯏ꯫ ꯀꯨꯝꯗꯣꯔꯤ꯫ ꯄꯨꯖꯥ ꯑꯅꯤ ꯀꯨꯝꯒꯅꯤ, ꯂꯥꯛꯎ꯫ ꯍꯣꯏ꯫ ꯃꯌꯥꯝ ꯕ꯭ꯂꯣꯛꯇ ꯌꯦꯡꯕꯤꯔꯤꯕ ꯃꯌꯥꯝꯁꯨ ꯏꯟꯚꯥꯏꯇꯦꯁꯟ ꯄꯤꯔꯤ꯫ ꯌꯥꯏꯐꯕꯤꯅ ꯏꯟꯚꯥꯏꯇꯦꯁꯟ ꯄꯤꯔꯤ, ꯂꯥꯛꯇꯕ ꯌꯥꯔꯣꯏ꯫ ꯍꯟꯗꯛ ꯃꯤ ꯌꯥꯝꯒꯅꯤ ꯍꯥꯏꯅ ꯈꯜꯂꯤ ꯄꯨꯖꯥꯗ꯫ ꯍꯣꯏ꯫ ꯂꯣꯏꯗꯣꯔꯦ ꯅꯠꯇ꯭ꯔꯥ? ꯁꯤ ꯂꯣꯏꯔꯒ ꯇꯗꯅ ꯌꯨꯝ ꯆꯠꯇꯣꯏꯕ꯫ ꯁꯤꯅ ꯂꯣꯏꯔꯦ꯫ ꯁꯤ ꯂꯣꯏꯔ ꯌꯨꯝꯗ ꯆꯠꯂꯅꯤ, ꯉꯥꯏꯍꯥꯛ ꯂꯩꯔꯅꯤ꯫ ꯑꯗꯨꯒ ꯑꯥꯗ ꯑꯃꯨꯛꯀ ꯂꯥꯛꯑꯅꯤ꯫ ꯑꯩꯈꯣꯏ ꯊꯕꯛ ꯅꯣꯝꯕ ꯂꯣꯏꯅꯅꯦ, ꯀꯩꯅꯣ ꯇꯧꯔꯦꯕ, ꯑꯩꯈꯣꯏ ꯁꯤꯗꯩꯁꯤꯗ ꯐꯤ ꯀꯔꯕꯥꯔ ꯇꯧꯕ ꯏꯕꯣꯛ ꯑꯃꯈꯛ ꯂꯩ, ꯑꯗꯨꯒ ꯐꯤ ꯌꯦꯡꯕ ꯂꯥꯛꯄ꯫ ꯌꯥꯏꯐꯕꯤ, ꯄꯨꯖꯥꯒꯤ ꯐꯤꯔꯣ ꯑꯗꯨꯗꯣ? ꯄꯨꯖꯥꯒꯤ, ꯍꯣꯏ꯫ ꯑꯩ ꯏꯃꯥ ꯏꯝꯐꯥꯜꯗ ꯒꯤꯐ ꯄꯤꯒꯦ ꯍꯥꯏꯅ ꯈꯜꯂꯤꯕ꯫ ꯑꯣ꯫ ꯁꯣ, ꯑꯗꯨꯅꯤ ꯑꯩꯈꯣꯏ ꯍꯧꯖꯤꯛ ꯆꯦꯟꯖ ꯇꯧꯍꯜꯂꯨꯒꯦ ꯌꯨꯝꯗ ꯆꯠꯂꯒ, ꯑꯗꯨꯒ ꯈꯪꯕ ꯍꯥꯏꯅ ꯊꯝꯕ ꯂꯧꯗꯣꯏꯕ꯫ ꯏꯝꯍꯥꯟꯒꯤ ꯑꯃ, ꯏꯃꯥꯒꯤ ꯑꯃ꯫ ꯏꯝꯍꯥꯟ ꯑꯅꯤ꯫ ꯑꯗꯩꯗꯤ ꯃꯃꯥꯒꯤ ꯑꯈꯥꯟ꯫ ꯑꯣ꯫ ꯑꯩꯒꯤꯗꯤ, ꯑꯩꯒꯤꯗꯤ? ꯅꯪ ꯖꯣꯕ ꯄꯤꯔꯣꯏ, ꯖꯣꯕ ꯇꯧꯔ ꯄꯤꯒꯅꯤ꯫ ꯐꯔꯦ, ꯑꯗꯨꯗꯤ ꯑꯩ ꯅꯪ ꯖꯣꯕ ꯇꯧꯕ ꯉꯥꯏ ꯂꯩꯔꯅꯤ꯫ ꯉꯥꯏꯌꯨ꯫ ꯅꯨꯡꯁꯥ ꯁꯥꯔꯦ, ꯑꯌꯨꯛꯇꯗꯤ ꯅꯣꯡ ꯆꯨꯕꯅ ꯑꯩꯗꯤ ꯂꯥꯛ ꯉꯝꯃꯔꯣꯏꯗ ꯍꯥꯏꯅ ꯈꯜꯂꯨꯔꯝꯃꯦ꯫ ꯑꯗꯣ ꯍꯧꯖꯤꯛ ꯑꯩꯈꯣꯏ ꯆꯠꯂꯒ ꯉꯥꯏꯍꯥꯛ ꯔꯦꯁ ꯇꯧꯔꯅꯤ꯫ ꯑꯩ ꯗ꯭ꯔꯦꯁ ꯆꯦꯟꯖ ꯇꯧꯔꯒ ꯚꯟꯗꯥ ꯆꯥꯕ ꯆꯠꯇꯣꯏꯅꯤ꯫ ꯑꯗꯣ ꯚꯟꯗꯥ ꯆꯥꯕꯗ ꯑꯣꯏꯅ ꯎꯅꯔꯁꯤ꯫ ꯅꯪ ꯐꯤꯔꯣꯟ ꯄꯨꯔꯛꯄ꯭ꯔꯥ? ꯑꯗꯨ ꯍꯥꯟꯅ ꯍꯥꯏꯌꯨ꯫ ꯑꯩ ꯆꯦꯟꯖ ꯇꯧꯗꯣꯏ ꯅꯠꯇꯦ, ꯅꯪꯅꯤꯅ ꯅꯪ ꯃꯦꯀꯞ ꯇꯧꯈꯤꯗꯣꯔꯦ ꯍꯥꯏꯗꯨꯅꯤ ꯃꯥ꯫ ꯃꯦꯀꯞ ꯇꯧꯗꯣꯏꯅꯦ꯫ ꯐꯔꯦ, ꯑꯗꯨꯗꯤ ꯍꯣꯔꯦꯟ ꯚꯟꯗꯥ ꯆꯠꯂꯝꯗꯥꯏꯗ ꯑꯣꯏꯅ ꯎꯅꯔꯁꯤ꯫ ꯉꯥꯏꯈꯣ, ꯅꯪ ꯑꯩ ꯐꯤꯗꯨꯞꯇꯣ ꯌꯦꯡꯍꯟꯒꯦ ꯑꯝꯇ꯫ ꯁꯤꯒ ꯁꯨꯃꯥꯏꯅ ꯇꯧꯅ ꯎꯗꯔꯦ꯫ ꯀꯥꯏꯅꯣ, ꯃꯔꯤ ꯅꯠꯇ꯭ꯔꯣ? ꯃꯣꯕꯥꯏꯜꯁꯦ ꯄꯥꯏꯔꯣꯏ꯫ ꯃꯔꯤꯅꯤ꯫ ꯐꯖꯩꯌꯦ, ꯆꯟꯗꯣꯟ ꯃꯆꯨ꯫ ꯁꯤ ꯄ꯭ꯔꯥꯏ ꯁꯤꯃꯤꯂꯔ꯫ ꯑꯁꯤ ꯀꯩ ꯍꯥꯏꯅꯩ, ꯅꯪ ꯈꯪꯕ? ꯈꯪꯗꯦ, ꯃꯆꯨ ꯑꯩꯅ ꯈꯪꯉꯗꯤ ꯂꯣꯏꯔꯦ꯫ ꯅꯠꯇꯦ, ꯃꯆꯨ ꯅꯠꯇꯦ, ꯑꯁꯤ ꯐꯤꯗꯨꯞꯁꯤꯒꯤ ꯃꯃꯤꯡ꯫ ꯐꯤꯗꯨꯞꯁꯤ ꯃꯃꯤꯡ ꯍꯥꯏꯕ ꯉꯝꯃꯣꯏꯕꯣ꯫ ꯑꯩꯈꯣꯏ ꯑꯗꯨꯝ 500 ꯆꯠꯄꯤ ꯍꯥꯏꯔ ꯈꯪꯅꯩ ꯅꯠꯇ꯭ꯔꯥ? 500 ꯆꯠꯄꯤ, ꯍꯣꯏ꯫ ꯑꯗꯨ ꯍꯥꯏꯔꯗꯤ 500 ꯄꯤꯕꯤ, 500 ꯆꯠꯄꯤ ꯅꯠꯇꯦ, 500 ꯄꯤꯕꯤ ꯍꯥꯏꯔ ꯈꯪꯅꯩꯌꯦꯕ꯫ ꯑꯩꯗꯤ, ꯑꯩꯅ ꯈ꯭ꯋꯥꯏꯗꯩ ꯄꯥꯝꯃꯤꯁꯦ ꯀꯔꯝꯕꯅꯣ ꯈꯪꯕ꯭ꯔꯥ? ꯁꯤꯁꯦ꯫ ꯑꯩ ꯀꯂꯔꯁꯨ ꯌꯥꯝ ꯈꯥꯃꯦꯟ ꯃꯆꯨ꯫ ꯈꯪꯗꯦ꯫ ꯁꯤꯁꯦ꯫ ꯈꯥꯃꯦꯟ ꯃꯆꯨꯁꯦ ꯐꯖꯩ꯫ ꯕꯦꯒꯨꯅꯤ ꯀꯂꯔ꯫ ꯃꯆꯨ 10 ꯍꯥꯏꯇꯥꯔꯦ꯫ ꯃꯁꯤꯡꯗ ꯑꯗꯨꯈꯛ ꯈꯪꯗꯨꯛꯀ ꯌꯥꯝꯅ ꯍꯦꯟꯖꯟꯅ ꯃꯆꯨꯒ ꯈꯪꯗꯦ꯫ A few moments later. ꯍꯦ, ꯑꯣꯛꯇꯣꯕꯤꯟꯒꯤ ꯂꯩꯁꯥꯕꯤ ꯃꯌꯥꯝ꯫ ꯂꯩꯁꯥꯕꯤ ꯃꯌꯥꯝ ꯆꯥꯛ ꯍꯤꯟꯖꯥꯡ ꯆꯦꯜꯂꯤ, ꯑꯗꯨꯒꯩꯗꯤ ꯅꯨꯄꯥ ꯃꯆꯥ ꯃꯌꯥꯝꯅ ꯏꯁꯤꯡ ꯆꯦꯜꯂꯤ꯫ ꯌꯥꯏꯐꯕꯤ ꯀꯥꯏ ꯆꯠꯈ꯭ꯔꯕ ꯈꯪꯗꯦ, ꯌꯥꯏꯐꯕꯤ ꯀꯥꯏ ꯆꯠꯈ꯭ꯔꯕ ꯈꯪꯗꯦ꯫ ꯁꯣꯝꯗ, ꯑꯣ, ꯁꯣꯝꯗ ꯆꯦꯜꯂꯤ, ꯃꯝꯕꯁꯤꯗ ꯎꯗꯔꯦ꯫ ꯑꯗꯨ ꯑꯣꯏꯅꯤ ꯁꯤꯅ꯫ ꯑꯩꯕꯨꯗꯤ ꯌꯥꯎꯗꯔꯦ꯫ ꯀꯩꯅꯣ, ꯑꯩ ꯌꯥꯏꯐꯕꯤꯅ ꯆꯥꯗꯦ, ꯑꯩ ꯒꯦꯁꯅꯤ, ꯌꯦꯟꯕꯒ ꯆꯥꯎꯅ ꯑꯩꯅ ꯆꯥꯕ ꯑꯗꯨꯗ ꯌꯥꯎꯋꯦ꯫ ꯁꯨꯃꯥꯡ ꯆꯥꯗ꯭ꯔꯃꯤꯅ ꯑꯩ ꯌꯥꯎꯗꯔꯦ꯫ ꯃꯥ ꯀꯩꯅꯣ ꯇꯧꯔꯤ, ꯌꯦꯟꯕ ꯈꯣꯠꯄ ꯇꯧꯔꯤ, ꯃꯣꯏ ꯈꯨꯟꯒꯤ ꯂꯩꯁꯥꯕꯤ ꯃꯌꯥꯝ꯫ ꯑꯁ, ꯐꯩꯖꯣꯝꯁꯤꯅ ꯅꯨꯡꯉꯥꯏꯇꯔꯦ꯫ ꯁꯤꯗꯅ ꯆꯥꯛꯈꯨꯝ ꯂꯩꯔꯦ, ꯁꯤꯗꯒꯤ ꯍꯣꯠꯂ ꯍꯣꯠꯂ ꯆꯦꯜꯂꯤ ꯃꯥꯗꯤ꯫ ꯃꯤ ꯌꯥꯝꯃꯤ, ꯃꯤ 130 ꯔꯣꯝ꯫ ꯅꯣꯡꯁꯨ ꯆꯨꯊꯔꯦ ꯇꯧꯋꯦꯕ꯫ ꯂꯩꯔꯦ, ꯑꯗꯨ ꯁꯤꯗ ꯃꯥ ꯏꯁꯤꯡ ꯌꯦꯡꯍꯜꯂꯨꯔꯤ ꯃꯥꯅꯦ꯫ ꯂꯩꯁꯥꯕꯤ ꯀꯥꯡꯕꯨ ꯆꯦꯜꯂꯦ ꯑꯗꯨ ꯕꯥꯜꯇꯤ ꯄꯥꯏ ꯄꯥꯏꯅ꯫ ꯍꯥ? ꯍꯣꯏ, ꯅꯨꯡꯇꯤꯒꯤ ꯂꯥꯛꯇꯣꯏ꯫ ꯌꯦꯟꯕ ꯂꯣꯏꯗꯣꯔꯦ, ꯆꯥꯕ ꯆꯪꯗꯧꯔꯕꯅꯤ꯫ ꯄꯟꯗ꯭ꯔꯥ ꯍꯧꯈꯔꯦ, ꯆꯥꯛ ꯆꯥꯕ ꯍꯧꯈꯔꯦ꯫ ꯌꯥꯏꯐꯕꯤ ꯂꯩꯔꯦ꯫ ꯆꯥꯛ ꯆꯥꯗꯣꯔꯦ꯫ ꯍꯥꯎꯕ ꯆꯦ ꯁꯣꯅꯥꯂꯤ? ꯍꯥꯎꯕꯣ? ꯁꯤꯃꯨꯜ, ꯍꯥꯎꯕ? ꯆꯥꯔꯣ꯫ ꯑꯁ, ꯃꯐꯝꯁꯦ ꯅꯣꯡꯒ ꯆꯨꯕꯅꯦ, ꯅꯨꯡꯉꯥꯏꯇꯕ ꯃꯥꯜꯂꯦ꯫ ꯁꯒꯣꯜꯍꯋꯥꯏ ꯊꯣꯡꯕ ꯂꯩꯔꯦ, ꯃꯣꯇꯣꯔ ꯊꯣꯡꯕ, ꯎꯇꯤ, ꯉꯧ ꯊꯣꯡ, ꯄꯀꯧꯔꯥ ꯂꯩꯔꯅꯤ꯫ ꯄꯀꯧꯔꯥꯁꯨ ꯂꯩꯔꯦ, ꯍꯥꯎꯔꯅꯤ꯫ ꯄꯀꯧꯔꯥꯗꯤ ꯍꯥꯎꯅꯤ ꯍꯣꯏ꯫ ꯑꯩ ꯈꯤꯇꯪ ꯆꯥꯅꯤꯡꯉꯦ꯫ ꯍꯥꯎꯕꯣ? ꯍꯥꯎꯕꯣ? ꯀꯅꯥꯝꯐꯥꯎ ꯈꯨꯝꯗꯦ꯫ ꯑꯉꯥꯡꯁꯦ ꯁ꯭ꯀꯨꯜꯗꯩ ꯂꯥꯛꯏ ꯃꯥꯜꯂꯦ꯫ ꯑꯣꯏ, ꯍꯥꯎꯕ? ꯆꯥꯔꯣ꯫ ꯌꯥꯏꯐꯕꯤ ꯁꯣꯝꯗ ꯕꯤꯖꯤ ꯂꯩ, ꯃꯣꯏꯒꯤ ꯚꯟꯗ꯭ꯔꯥꯅꯤꯅ꯫ ꯑꯩ ꯆꯥꯔꯦ, ꯃꯥꯛ ꯌꯥꯎꯗꯅ꯫ ꯅꯣꯡꯗꯤ ꯀꯩꯅꯤ ꯍꯥꯎꯕ ꯉꯧꯔꯦ꯫ ꯁꯤꯒ ꯅꯣꯡ ꯆꯥꯏ꯫ ꯅꯣꯡꯁꯦ ꯈꯨꯆꯨ ꯑꯃꯅꯦ꯫ ꯐꯖꯅ ꯆꯨꯔꯦ꯫ ꯑꯗꯨꯗꯤ ꯆꯥꯛ ꯆꯥꯈꯤꯒꯦ ꯑꯩ꯫ ꯁꯤ ꯆꯞ ꯆꯥꯔꯦ꯫ ꯀꯥꯏ ꯌꯦꯡꯒꯦ? ꯇꯞ ꯇꯞ ꯇꯥꯔꯦ꯫ ꯑꯣ, ꯃꯣꯕꯥꯏꯜꯗꯒ ꯅꯣꯡ ꯆꯣꯠꯂꯦ꯫ ꯆꯥꯒꯦ ꯈꯔ ꯐꯖꯅ꯫ ꯀ꯭ꯋꯥꯇꯪꯔꯥ? ꯆꯥꯗꯣꯏꯕꯣ? ꯀꯥꯏ, ꯑꯩꯉꯣꯟꯗ ꯃꯆꯦꯠ ꯑꯝꯇꯪ꯫ ꯋꯥꯎ, ꯀꯌꯥ ꯐꯖꯅ ꯄꯤꯔꯛꯏꯅꯣ꯫ ꯆꯦ ꯁꯣꯅꯥꯂꯤ꯫ ꯗꯣ, ꯄꯤꯕꯤꯌꯨ ꯌꯥꯗ꯭ꯔꯣ? ꯄꯤꯌꯨꯅꯦ, ꯆꯦ ꯁꯣꯅꯥꯂꯤꯒꯤ ꯄꯤꯌꯨꯅꯦ꯫ ꯆꯦ ꯁꯣꯅꯥꯂꯤ ꯃꯤꯁ ꯇꯧꯕ ꯌꯥꯗꯦ꯫ ꯁꯤꯒ ꯑꯃ ꯂꯩꯔꯦ, ꯀꯅꯥꯒꯤ? ꯑꯩ ꯆꯥꯔꯣꯏꯗ, ꯑꯩ ꯑꯣꯟꯂꯤ ꯀ꯭ꯋꯥ꯫ ꯁꯨꯅꯨ ꯆꯥꯗꯨꯅ ꯆꯥꯔꯒ ꯀꯩꯅꯣ ꯅꯤꯡ ꯊꯨꯡꯅꯦꯕ, ꯁꯨꯅꯨꯒ ꯄꯥꯎꯅꯦ, ꯁꯨꯅꯨ ꯌꯥꯎꯗꯦ꯫ ꯁꯨꯅꯨ ꯆꯦꯗ ꯌꯣꯝꯃꯤꯕ꯫ ꯑꯩ ꯁꯨꯅꯨ ꯌꯥꯎꯗꯦ, ꯑꯩ ꯁꯤꯒ꯫ ꯑꯗꯨ ꯁꯤꯒ ꯁꯨꯃꯥꯏꯅ ꯑꯗꯨ꯫ ꯌꯥꯎꯔꯦ ꯉꯁꯤ꯫ ꯁꯦ, ꯖꯣꯔꯗꯥꯔ꯫ ꯑꯩ ꯀꯩꯗꯧꯔꯝꯒꯦ? ꯏꯃꯥꯏ ꯄꯦꯝꯃ꯫ ꯑꯩ ꯁꯨꯅꯨ ꯆꯥꯗꯅ ꯅꯤꯡ ꯊꯨꯡꯗ꯭ꯔꯤ ꯐꯪꯗꯦ ꯅꯍꯥꯟꯗꯩ꯫ ꯁꯤ ꯆꯥꯔꯒ ꯅꯤꯡ ꯊꯨꯡꯕ꯫ ꯉꯁꯤꯅꯦ, ꯆꯥꯕꯩ ꯃꯈꯥꯗꯅꯦ ꯀꯩꯅꯣ ꯇꯧ, ꯀꯔꯤ ꯅꯤꯡꯅꯤꯡꯉꯤꯕ ꯅꯤꯡꯉꯣ꯫ ꯂꯣꯏ ꯊꯨꯡꯗꯣꯔꯕꯅꯤ ꯅꯪ꯫ ꯆꯥꯔꯕꯣ? ꯑꯩꯗꯤ ꯃꯧ ꯑꯃ ꯂꯩꯔꯝꯃꯦ꯫ ꯑꯩ ꯆꯥꯗꯦ, ꯅꯣꯡꯐꯥꯎ꯫ ꯁꯤꯃꯨꯜꯒꯤ ꯃꯧ ꯑꯃ ꯊꯤꯛ ꯑꯣꯏ ꯂꯩꯔꯝꯃꯦ꯫ ꯅꯤꯡꯕꯁꯤꯒ ꯅꯨꯄꯤ ꯌꯥꯝꯃꯤ꯫ ꯆꯥꯔꯒꯦ꯫ ꯉꯁꯤꯗꯤ ꯆꯥꯔꯒꯦ꯫ ꯂꯩꯁꯥꯕꯤ ꯐꯖꯕ ꯑꯃ ꯐꯪꯅꯕ꯫ ꯏꯃꯥ, ꯏꯃꯥ꯫ ꯑꯣ, ꯆꯨꯝꯃꯤ, ꯆꯨꯝꯃꯤ, ꯃꯧ ꯅꯠꯇꯦ꯫ ꯍꯧꯖꯤꯛ ꯍꯥꯏꯔꯣ, ꯍꯧꯖꯤꯛ ꯍꯥꯏꯔꯣ꯫ ꯍꯧꯖꯤꯛ ꯍꯥꯏꯔꯣ꯫ ꯆꯨꯔꯣ, ꯆꯨꯔꯣ, ꯅꯨꯄꯥ ꯅꯨꯄꯤ ꯇꯥꯊꯔꯣ꯫ ꯈꯨꯟ ꯑꯅꯤꯗ ꯂꯩꯕ ꯍꯅꯨꯕ ꯍꯅꯨꯕꯤ ꯂꯣꯏ ꯆꯥꯎꯊꯈꯤꯕ ꯈꯪꯗꯦ, ꯅꯣꯡ ꯈꯨꯆꯨꯁꯤꯒ꯫ ꯇꯨꯔꯦꯟ ꯆꯥꯎꯔꯝꯃꯅꯤ, ꯑꯩ ꯆꯠ ꯉꯝꯗ꯭ꯔꯗꯤ ꯀꯩꯗꯧꯅꯤ? ꯇꯨꯔꯦꯜ ꯂꯩꯍꯧꯔꯦ, ꯇꯣꯛꯇꯨꯕꯤꯟꯗ꯫ ꯍꯥ? ꯇꯣꯛꯇꯨꯕꯤꯟꯗ ꯊꯝꯃꯅꯤꯅ? ꯉꯝꯃꯣꯏ꯫ ꯂꯩꯔꯦ꯫ ꯂꯣꯏꯁꯜꯂꯦ ꯚꯤꯗꯤꯑꯣ꯫ ꯇꯣꯛꯇꯨꯕꯤꯟꯗ ꯄꯨꯖꯥ ꯀꯨꯝꯗꯣꯔꯦꯕ, ꯑꯗꯨꯒꯤ ꯄꯨꯖꯥ ꯑꯅꯤꯅꯤ ꯀꯨꯝꯗꯣꯏꯁꯦ꯫ ꯑꯗꯨꯒꯤ ꯁꯥꯟꯅꯕꯨꯗꯤ ꯂꯣꯏꯔꯦ, ꯀꯂꯔ ꯇꯧꯒꯗꯧ ꯋꯥꯠꯂꯤ꯫ ꯍꯥꯎꯔꯤ, ꯅꯣꯡ ꯆꯨꯕꯁꯤꯅ ꯂꯣꯏꯈ꯭ꯔꯦ꯫ ꯍꯧꯖꯤꯛꯇ ꯅꯣꯡ ꯐꯔꯦ, ꯑꯩꯈꯣꯏ ꯆꯠꯂꯅꯤ ꯍꯧꯖꯤꯛ꯫ ꯆꯠꯂꯁꯤ, ꯊꯣꯛꯑꯁꯤ꯫ ꯇꯨꯁꯟꯕꯗ ꯇꯨꯁꯟꯕꯒ ꯂꯣꯏꯔꯦ꯫ ꯑꯩꯈꯣꯏ ꯚꯟꯗ꯭ꯔꯥ ꯆꯥꯕ ꯂꯣꯏꯔꯦ, ꯚꯟꯗ꯭ꯔꯥ ꯆꯥꯕ ꯂꯣꯏꯅ ꯑꯣꯈꯥ ꯀꯨꯏꯅ ꯐꯝꯅ ꯂꯩꯔꯦꯕ ꯅꯣꯡ ꯆꯨꯕ꯫ ꯑꯣꯈꯥ ꯀꯨꯏꯅ, 1 ꯑꯋꯥꯔ꯫ ꯍꯣꯏ, 1 ꯑꯋꯥꯔꯃꯨꯛ ꯐꯝꯅ ꯂꯩꯔꯦ꯫ ꯑꯗꯨꯒꯩꯗꯤ ꯀ꯭ꯋꯥꯁꯨ ꯃꯇꯞ ꯑꯃ ꯆꯥꯊꯣꯔꯦ, ꯇꯧꯐꯝ ꯈꯪꯗꯅ꯫ ꯑꯣ, ꯀ꯭ꯋꯥ ꯆꯥꯈꯣ ꯅꯪ, ꯉꯁꯥꯏ ꯍꯥꯎꯔꯦꯗ꯫ ꯍꯣꯏ, ꯅꯣꯏ ꯀ꯭ꯋꯥꯗꯣ ꯍꯥꯎꯕꯅ꯫ ꯑꯗꯣ ꯍꯥꯎꯔꯤꯗ ꯌꯥꯏꯐꯕꯤꯅꯒꯤ ꯆꯥꯛ ꯍꯤꯟꯖꯥꯡ ꯉꯁꯤ꯫ ꯄꯀꯧꯔꯥ ꯑꯩ ꯆꯥꯔꯛꯏꯁꯦ ꯃꯔꯤꯅꯤ꯫ ꯅꯪ ꯀꯌꯥꯈꯛ ꯆꯥꯔꯛꯏ? ꯑꯩꯅ ꯑꯃꯠꯇ ꯆꯥꯔꯛꯄ, ꯅꯪꯅ꯫ ꯃꯣꯏ ꯃꯌꯥꯝ ꯍꯥꯞꯆꯤꯟꯕꯤꯔꯦ, ꯑꯩ ꯃꯄꯥꯟꯗꯩ ꯂꯥꯛꯄꯅꯦ ꯍꯥꯏꯅ꯫ ꯋꯥ, ꯑꯩꯗꯤ ꯍꯔꯥꯎꯕꯅ꯫ ꯑꯇꯩꯗꯤ ꯃꯣꯏ ꯆꯦ ꯁꯣꯅꯥꯂꯤ꯫ ꯃꯣꯏꯁꯨ ꯆꯥꯔꯤꯃꯤ, ꯑꯩꯒꯤ ꯃꯅꯥꯛꯇ ꯐꯝꯃꯃꯤꯅ꯫ ꯑꯩ ꯇꯧꯔꯣ, ꯂꯤꯛꯅ ꯆꯥꯏꯁꯦ, ꯑꯩ ꯌꯨꯝ ꯆꯠꯂ ꯊꯤꯔꯨꯒꯦ, ꯄꯀꯧꯔꯥ ꯂꯩꯕ꯭ꯔꯥ? ꯑꯩ ꯃꯅꯥꯛꯇ ꯐꯝꯃꯃꯤꯅꯅꯦ, ꯃꯣꯏꯁꯨ ꯐꯪꯉꯦꯕ꯫ ꯑꯗꯣ ꯅꯥ ꯀꯩꯅꯣ ꯇꯧꯏ, ꯂꯥꯁ ꯇꯥꯏꯝꯗ ꯆꯥꯔꯗꯤ, ꯁꯦꯀꯦꯟ ꯇꯥꯏꯝꯗ ꯍꯥꯏꯒꯗ꯭ꯔꯥ, ꯂꯥꯁ ꯇꯥꯏꯝ ꯂꯣꯏꯔꯝꯗꯥꯏ ꯆꯥꯔꯗꯤ ꯀꯩꯅꯣ ꯇꯧꯏ, ꯄꯀꯧꯔꯥ ꯐꯪꯉꯗꯤ ꯃꯌꯥꯝ ꯐꯪꯉꯦ꯫ ꯐꯪꯗ꯭ꯔꯗꯤ ꯑꯃꯐꯥꯎ ꯐꯪꯗ꯭ꯔꯦ, ꯐꯪꯉꯗꯤ ꯂꯦꯝꯃꯗꯤ ꯃꯌꯥꯝ ꯑꯃ ꯍꯥꯞꯄꯅꯤ꯫ ꯍꯣꯏ꯫ ꯑꯗꯣ ꯌꯥꯏꯐꯕꯤ ꯍꯣꯏꯒꯤ ꯌꯨꯝꯁꯨ ꯌꯧꯔꯛꯇꯣꯔꯦ꯫ ꯑꯩꯒꯤꯅꯦ, ꯑꯩꯅ ꯌꯥꯏꯐꯕꯤ ꯄꯤꯛꯏꯉꯩꯗꯩ ꯌꯥꯏꯐꯕꯤ ꯍꯥꯏꯔꯃꯤꯅꯅꯦ, ꯅꯨꯡꯉꯥꯏꯇꯔꯦ ꯍꯥꯏꯕ, ꯑꯗꯨꯝ ꯌꯥꯏꯐꯕꯤ ꯑꯗꯨꯝ ꯂꯥꯛꯑꯦ꯫ ꯍꯥꯏꯕꯗꯣ ꯃꯤꯉꯣꯟꯗ꯫ ꯌꯥꯏꯐꯕꯤ ꯍꯣꯏ ꯌꯨꯝ ꯌꯧꯔꯛꯇꯣꯔꯦ꯫ ꯌꯥꯏꯐꯕꯤ ꯍꯥꯏꯅ ꯀꯧꯅꯩ, ꯁꯨꯝ ꯃꯤꯅ ꯍꯪꯉꯒ ꯌꯥꯏꯐꯕꯤ ꯍꯥꯏꯕ ꯍꯥꯏꯕ꯫ ꯀꯩ ꯃꯃꯤꯡ ꯀꯧꯔꯦ ꯍꯥꯏ? ꯌꯥꯏꯐꯕꯤ ꯍꯥꯏ꯫ ꯑꯗꯨꯗꯩꯗꯤ ꯑꯩ ꯑꯦꯛꯕꯥꯔ ꯀꯩꯅꯣ ꯇꯧꯈꯤꯗꯅ, ꯌꯥꯏꯐꯕꯤ ꯍꯥꯏꯔꯗꯤ ꯑꯗꯨꯏ ꯃꯈꯥꯗꯩꯗꯤ ꯑꯇꯩ ꯀꯩꯅꯣ ꯇꯧꯔꯦ꯫ ꯑꯗꯣ ꯑꯩꯈꯣꯏꯁꯨ ꯇꯔꯄꯣꯟ ꯆꯥꯛ ꯄꯤꯖꯗꯣꯔꯤ, ꯅꯪ ꯑꯗꯨꯒ ꯂꯥꯛꯇ ꯌꯥꯔꯣꯏ, ꯈꯪꯕꯣ? ꯀꯔꯝꯕ ꯃꯇꯝꯗ? ꯅꯦꯛꯁ ꯐ꯭ꯔꯥꯏꯗꯦ, ꯍꯟꯗꯛꯀꯤ ꯐ꯭ꯔꯥꯏꯗꯦꯁꯦ ꯅꯠꯇꯦ꯫ ꯐ꯭ꯔꯥꯏꯗꯦ꯫ ꯍꯟꯗꯛꯀꯤ ꯐ꯭ꯔꯥꯏꯗꯦꯗꯤ ꯗꯗꯥ ꯁꯧꯔꯛꯇꯣꯏ꯫ ꯅꯦꯛꯁ ꯐ꯭ꯔꯥꯏꯗꯦꯗ ꯀꯅꯥꯏ ꯂꯩꯕ ꯍꯥꯟꯅ ꯌꯦꯡꯈꯤ꯫ ꯂꯥꯛꯎ ꯅꯪ, ꯈꯪꯕ? ꯂꯩꯁꯥꯕꯤ ꯄꯥꯈꯪ ꯆꯨꯝꯕꯨ ꯑꯣꯏꯅ ꯇꯥꯔꯗꯤ ꯑꯗꯨꯗꯤ ꯈꯤꯇꯪ ꯂꯥꯛꯄꯒꯤ ꯀꯩ ꯍꯥꯏꯅꯤ, ꯁꯤꯌꯣꯔꯤꯇꯤꯁꯦ ꯄꯤꯕ ꯉꯝꯗꯦ꯫ ꯍꯣꯏ, ꯐꯔꯦ ꯑꯗꯨꯗꯤ꯫ ꯁ꯭ꯋꯥꯏꯗ ꯑꯣꯏꯅ ꯉꯥꯏꯔꯁꯤ, ꯆꯪꯉꯔꯣꯏꯒꯦ꯫ ꯆꯪꯉ ꯀ꯭ꯋꯥꯗꯣ ꯆꯥꯔ ꯆꯠꯈꯣ꯫ ꯈꯪꯉꯕꯣ? ꯑꯗꯣ ꯁ꯭ꯋꯥꯏꯁꯤꯒ ꯑꯩ ꯚꯤꯗꯤꯑꯣꯁꯦ ꯂꯣꯏꯁꯜꯂꯒꯦ꯫ ꯂꯣꯏꯁꯟꯒꯅꯤ, ꯑꯃꯨꯛ ꯌꯦꯡꯉꯨ꯫ ꯐꯖꯅ ꯌꯦꯡꯉꯣ, ꯅꯪꯕꯨ ꯎꯗꯔꯦ꯫ ꯏꯀꯥꯏꯒꯦ꯫ ꯐꯔꯦ, ꯑꯗꯨꯗꯤ ꯑꯩꯈꯣꯏ ꯕꯟꯗꯥꯗ ꯂꯥꯛꯎ ꯈꯪꯕ꯫ ꯑꯗꯣ ꯑꯩꯒꯤ ꯉꯁꯤꯒꯤ ꯚꯤꯗꯤꯑꯣꯁꯤꯒ ꯂꯣꯏꯁꯜꯂꯦ꯫ ꯇꯔꯄꯣꯟ ꯆꯥꯛ ꯄꯤꯖꯕꯁꯨ ꯌꯥꯝ ꯍꯥꯎꯔꯦ꯫ ꯑꯗꯣ ꯄꯀꯧꯔꯥꯁꯨ ꯄꯦꯟꯅꯕ ꯆꯥꯔꯦ꯫ ꯉꯁꯤꯒꯤ ꯚꯤꯗꯤꯑꯣꯁꯤꯒ ꯂꯣꯏꯁꯤꯜꯂꯒꯦ꯫ ꯃꯊꯪꯒꯤ ꯚꯤꯗꯤꯑꯣꯗ ꯑꯃꯨꯛꯀ ꯎꯅꯔꯁꯤ꯫ ꯃꯌꯥꯝ ꯁꯣꯏꯗꯅ ꯂꯥꯏꯛ, ꯀꯣꯃꯦꯟ ꯑꯦꯟ ꯁꯤꯌꯥꯔ ꯇꯧꯕ ꯀꯥꯎꯕꯤꯒꯅꯨ꯫ ꯌꯨꯇ꯭ꯌꯨꯕꯇꯁꯨ ꯁꯕꯁꯀ꯭ꯔꯥꯏꯕ ꯁꯣꯏꯗꯅ ꯇꯧꯕꯤꯌꯨ꯫ ꯉꯁꯤꯒꯤ ꯑꯣꯏꯅ ꯁꯤꯗ ꯂꯣꯏꯁꯤꯟꯖꯔꯦ꯫ ꯕꯥꯏ꯫ ꯆꯥꯎꯔꯦ, ꯌꯥꯏꯐꯕꯤ ꯇꯥꯎꯊꯈꯤꯕ ꯈꯪꯗꯦ꯫ ꯑꯣꯀꯦ, ꯇꯨꯔꯦꯟꯗ ꯖꯥꯂꯤ ꯃꯆꯥꯅ ꯉꯥ꯫ ꯁꯥꯎꯍꯟ ꯂꯩ꯫